ꯏꯕꯨꯡꯉꯣ, ꯌꯦꯡꯕꯤꯌꯨ꯫ ꯄꯨꯛꯆꯦꯜ ꯄꯤꯛꯂꯕ ꯏꯄꯥ ꯏꯇꯣꯟꯁꯤꯡꯗꯒꯤ ꯃꯤꯠꯌꯦꯡ ꯊꯩꯗꯣꯛꯇꯨꯅ ꯁꯥꯡꯂꯕ ꯃꯇꯝ ꯑꯁꯦ ꯏꯁꯥꯒꯤ ꯑꯁꯦꯡꯕ ꯁꯛꯇꯝ ꯑꯗꯨ ꯂꯣꯠꯁꯤꯟꯗꯨꯅ ꯂꯥꯛꯂꯦ꯫ ꯑꯗꯨꯒ ꯑꯃꯨꯛ ꯑꯋꯥꯁꯤꯡꯗꯒꯤ ꯑꯩꯈꯣꯏꯕꯨ ꯑꯁꯨꯃꯥꯏꯅ ꯀꯌꯥꯝ ꯀꯨꯏꯅ ꯈꯥꯡꯗꯨꯅ ꯂꯩꯈꯤꯒꯗꯒꯦ? ꯃꯗꯨꯈꯛ ꯑꯣꯏꯕ ꯌꯥꯔꯣꯏ꯫ ꯍꯤꯔꯥꯆꯟꯗ꯭ꯔꯅ ꯃꯤꯆꯦꯟ ꯑꯣꯏꯗꯨꯅ ꯏꯁꯥꯒꯤ ꯅꯥꯠ ꯆꯠꯅꯕꯤꯕꯨ ꯅꯝꯁꯤꯟꯗꯨꯅ ꯊꯝꯕ ꯑꯣꯏꯊꯣꯛꯇꯕꯅꯤ꯫ ꯃꯗꯨꯕꯨ ꯍꯦꯛ ꯉꯝꯗ꯭ꯔꯕ ꯊꯋꯥꯏ ꯑꯁꯦ ꯊꯥꯈ꯭ꯔꯁꯅꯨ꯫ ꯑꯗꯨꯃꯥꯏꯅ ꯍꯥꯏꯕꯤꯒꯅꯨ꯫ ꯏꯕꯨꯙꯧ ꯄꯥꯈꯪꯕꯕꯨ ꯆꯦꯠꯅ ꯊꯥꯒꯣꯟꯕꯤꯌꯨ꯫ ꯌꯥꯏꯈꯣꯝꯕꯤ, ꯂꯥꯟꯖꯪ ꯑꯁꯦ ꯑꯔꯥꯏꯕ ꯅꯠꯇꯦ꯫ ꯑꯗꯨꯕꯨ ꯑꯩꯗꯤ ꯂꯦꯞꯈ꯭ꯔꯦ꯫ ꯃꯥꯏ ꯂꯩꯗꯨꯅ ꯈꯛ ꯆꯦꯜꯂꯔꯣꯏ꯫ ꯀꯔꯤꯒꯨꯝꯕ ꯏꯃꯥ ꯂꯩꯕꯥꯛꯀꯤꯗꯃꯛꯇ ꯊꯋꯥꯏꯅ ꯄꯣꯟꯊꯥ ꯑꯣꯏꯈꯤꯕ ꯊꯣꯛꯂꯕ, ꯅꯍꯥꯛꯅ ꯅꯥꯎꯄꯨꯔꯤꯕ ꯏꯆꯥ ꯑꯁꯦ ꯅꯤꯡꯊꯤꯅ ꯅꯥꯎꯔꯣꯛꯅ ꯀꯣꯟꯕꯤꯔꯛꯎꯀꯣ꯫ ꯏꯃꯥ ꯂꯩꯕꯥꯛꯀꯤꯗꯃꯛꯇ ꯄꯨꯛꯅꯤꯡ ꯁꯣꯟꯊꯕꯤꯔꯛꯀꯅꯨ꯫ ꯏꯆꯥꯒꯤꯗꯃꯛꯇꯗꯤ ꯃꯃꯥ ꯑꯩ ꯂꯩꯔꯤ꯫ ꯃꯥꯏ ꯄꯥꯛꯄꯗ ꯑꯣꯏꯕꯤꯌꯨ꯫ ꯇꯥꯏꯉꯣ! ꯇꯥꯏꯉꯣ! ꯑꯩꯈꯣꯏꯒꯤ ꯆꯥꯅꯕ ꯐꯧ ꯆꯦꯡ ꯁꯤꯜꯂꯛꯇ꯭ꯔꯦ꯫ ꯂꯩꯔꯤꯕ ꯈꯔ ꯑꯁꯤꯗꯤ ꯅꯨꯃꯤꯠ 5-10ꯅꯤ ꯑꯁꯤꯗ ꯂꯣꯏꯁꯤꯟꯈ꯭ꯔꯒꯅꯤ꯫ ꯑꯗꯨꯅ ꯍꯪꯒꯠꯆꯕ꯫ ꯑꯗꯨꯗꯤ ꯀꯗꯥꯏꯗꯒꯤ ꯂꯧꯒꯅꯤ? ꯃꯗꯨꯒꯤꯗꯃꯛꯇꯗꯤ ꯊꯣꯏꯗꯣꯛꯅ ꯋꯥꯕꯤꯔꯨꯅꯨ ꯇꯥꯏꯉꯣ꯫ ꯑꯩꯈꯣꯏꯒꯤꯗꯤ ꯀꯛꯆꯤꯡ ꯂꯩꯔꯤ꯫ ꯀꯛꯆꯤꯡꯗꯒꯤ ꯈꯣꯝꯂꯨꯔꯒ ꯂꯣꯏꯔꯦ꯫ ꯍꯟꯗꯛꯇꯤ ꯀꯛꯆꯤꯡ ꯅꯠꯇꯕ ꯑꯇꯣꯞꯄ ꯃꯐꯝ ꯑꯃ ꯌꯦꯡꯍꯟꯖꯅꯤꯡꯉꯤ ꯇꯥꯏꯉꯣ꯫ ꯀꯗꯥꯏꯗ? ꯃꯃꯥꯡ ꯆꯍꯤꯗ ꯀꯛꯆꯤꯡꯒꯤ ꯂꯧꯐꯝꯗꯤ ꯂꯥꯟ ꯅꯪꯈꯤꯕꯅ ꯈꯨꯟꯇꯥꯛ ꯂꯥꯟꯁꯤꯈ꯭ꯔꯦ꯫ ꯂꯧ ꯄꯥꯟꯗ꯭ꯔꯦ꯫ ꯑꯗꯨꯅ ꯍꯥꯏꯖꯕꯅꯤ꯫ ꯀꯥꯟꯅꯗꯦ ꯀꯩꯔꯨꯡꯕ꯫ ꯏꯅꯤꯡꯊꯧ ꯕꯖꯤꯇꯣꯒꯤ ꯌꯥꯊꯪꯅꯤ꯫ ꯃꯑꯣꯡ ꯑꯃ ꯈꯪꯗꯦ, ꯑꯃ ꯈꯪꯗꯦ꯫ ꯀꯛꯆꯤꯡ ꯅꯤꯡꯊꯧꯗ ꯄꯥꯎ ꯆꯦꯟꯈꯣ꯫ ꯅꯝꯗꯨꯅ ꯆꯦꯡ ꯐꯧ ꯄꯨꯔꯛꯀꯗꯕꯅꯤ꯫ ꯐꯒꯅꯤ ꯇꯥꯏꯉꯣ꯫ ꯉꯥꯏꯈꯣ꯫ ꯃꯐꯝ ꯈꯨꯗꯤꯡꯃꯛ ꯈꯨꯟꯇꯥꯛ ꯂꯥꯟꯆꯦꯟꯒꯗꯕꯅꯤ꯫ ꯀꯩꯊꯦꯜ ꯑꯃꯠꯇ ꯐꯝꯍꯟꯒꯅꯨ꯫ ꯐꯧ, ꯆꯦꯡ, ꯆꯥꯅꯕ ꯄꯨꯝꯅꯃꯛ ꯈꯣꯝꯒꯠꯂꯛꯀꯗꯕꯅꯤ꯫ ꯏꯌꯥ! ꯃꯅꯤꯄꯨꯔꯒꯤ ꯅꯤꯡꯊꯧ ꯑꯣꯏꯕ ꯉꯝꯗ꯭ꯔꯒ ꯇꯥꯀꯨꯒꯤ ꯅꯤꯡꯊꯧ꯫ ꯃꯥꯕꯨ ꯊꯨꯅꯃꯛ ꯂꯣꯏꯁꯤꯟꯒꯗꯕꯅꯤ, ꯅꯠꯇ꯭ꯔꯕꯗꯤ ꯑꯩꯈꯣꯏ ꯏꯪꯅ ꯂꯩꯕ ꯌꯥꯔꯔꯣꯏ꯫ ꯑꯆꯨꯝꯕꯅꯤ ꯇꯥꯏꯉꯣ꯫ ꯇꯥꯀꯨ ꯅꯤꯡꯊꯧ ꯂꯩꯔꯤ ꯃꯈꯩ ꯑꯩꯈꯣꯏ ꯅꯤꯡꯈꯥ ꯇꯧꯅ ꯆꯠꯊꯣꯛ ꯆꯠꯁꯤꯟ ꯇꯧꯕ ꯌꯥꯔꯣꯏꯗꯧꯔꯤꯕꯅꯤ꯫ ꯂꯥꯟ ꯇꯧꯕꯗꯤ ꯂꯥꯏꯔꯗꯅ ꯑꯋꯥ ꯄꯨꯝꯅꯃꯛ ꯆꯔꯥ ꯍꯦꯟꯗꯨꯅ ꯁꯤꯒꯗꯧꯔꯤ꯫ ꯑꯗꯨꯛ ꯍꯟꯊꯕ ꯋꯥꯈꯜ ꯈꯜꯂꯤꯕ ꯀꯔꯤꯒꯤꯅꯣ, ꯀꯥꯅꯤꯌꯣꯟ? ꯂꯥꯟ ꯇꯧꯗꯨꯅꯇ ꯂꯥꯛꯂꯕ ꯃꯁꯤꯡ ꯌꯥꯝꯂꯕ ꯑꯋꯥꯁꯤꯡꯅ ꯗꯥꯀꯨ ꯈꯨꯖꯣꯛ ꯑꯃꯕꯨ ꯀꯔꯤꯒꯤ ꯀꯤꯔꯨꯒꯅꯤ? ꯃꯥꯕꯨ ꯊꯨꯅꯃꯛ ꯐꯥꯒꯗꯕꯅꯤ꯫ ꯂꯩꯄꯥꯛ ꯁꯤꯟꯕ ꯊꯨꯡꯅ ꯄꯥꯎꯖꯦꯜꯂꯨ꯫ ꯗꯥꯀꯨ ꯍꯤꯔꯥꯆꯟꯗ꯭ꯔ ꯐꯥꯕ ꯉꯝꯕ ꯃꯤꯗ ꯁꯅꯥ ꯂꯨꯄꯥ ꯃꯇꯤꯛ ꯆꯥꯅ ꯄꯤꯒꯅꯤ, ꯐꯝꯊꯣꯜ ꯆꯥꯎꯅ ꯍꯥꯞꯀꯅꯤ ꯍꯥꯏꯗꯨꯅ ꯄꯥꯎꯖꯦꯜꯂꯨ꯫ ꯇꯥꯏꯉꯣ꯫ ꯇꯥꯏꯉꯣ꯫ ꯀꯔꯤ ꯂꯩ? ꯃꯩꯇꯩ ꯅꯤꯡꯊꯧ ꯃꯆꯥꯅꯤ ꯍꯥꯏꯕ ꯑꯃ ꯇꯥꯏꯉꯣ ꯎꯅꯒꯦ ꯍꯥꯏꯗꯨꯅ ꯂꯥꯛꯂꯤ꯫ ꯅꯤꯡꯊꯧ ꯃꯆꯥ? ꯀꯅꯥ ꯂꯩꯔꯤꯒꯦ ꯍꯧꯖꯤꯛꯄꯨ? ꯆꯪꯍꯜꯂꯛꯑꯣ꯫ ꯇꯥꯏꯉꯣ꯫ ꯈꯨꯔꯨꯝꯖꯔꯤ ꯁꯦꯅꯥꯄꯇꯤꯕꯨ꯫ ꯃꯩꯇꯩ ꯅꯤꯡꯊꯧ ꯃꯆꯥꯅꯤ ꯍꯥꯏꯕꯗꯤ ꯇꯥꯔꯦ꯫ ꯅꯁꯥ ꯅꯃꯔꯤ ꯃꯈꯣꯡ ꯁꯦꯡꯉꯨ꯫ ꯅꯅꯥꯏ ꯑꯩꯍꯥꯛ ꯅꯤꯡꯊꯧꯔꯦꯜ ꯖꯣꯏ ꯁꯤꯡꯍꯒꯤ ꯃꯆꯥ ꯏꯕꯨꯡꯉꯣ, ꯃꯩꯗꯤꯡꯉꯨ ꯇꯈꯦꯜꯉꯝꯕ ꯃꯣꯗꯨꯆꯟꯗ꯭ꯔꯅ ꯄꯣꯛꯄ ꯌꯨꯝꯖꯥꯎ ꯇꯥꯕꯅꯤ꯫ ꯀꯔꯤ? ꯃꯣꯙꯨꯆꯟꯗ꯭ꯔ ꯅꯤꯡꯊꯧ? ꯃꯁꯥꯒꯤ ꯐꯤꯔꯦꯞ ꯂꯩꯇꯕ꯫ ꯑꯗꯨꯗꯤ ꯀꯩꯗꯧꯅ ꯂꯥꯛꯄꯅꯣ? ꯑꯋꯥ ꯑꯩꯈꯣꯏꯒ ꯂꯥꯟ ꯁꯣꯛꯅꯕ ꯂꯥꯛꯄꯅꯣ? ꯀꯗꯥꯏꯗꯒꯤ, ꯀꯗꯥꯏꯗꯒꯤ? ꯃꯃꯥꯡꯉꯩꯗꯒꯤ ꯏꯄꯥ ꯏꯄꯨꯁꯤꯡꯒꯤ ꯍꯥꯛꯇꯛꯇꯒꯤ ꯃꯩꯇꯩ ꯑꯋꯥ ꯅꯨꯡꯁꯤ ꯆꯥꯟꯅꯅ ꯍꯤꯡꯃꯤꯟꯅꯔꯛꯄꯅꯤ꯫ ꯃꯔꯛꯇ ꯂꯝꯆꯠꯇ ꯁꯥꯖꯠꯇ ꯑꯍꯣꯡꯕ ꯈꯔ ꯈꯖꯤꯛ ꯂꯩꯈ꯭ꯔꯕꯁꯨ, ꯑꯁꯥꯎꯕ ꯄꯨꯝꯅꯃꯛ ꯐꯥꯊꯕꯤꯔꯒ ꯃꯩꯇꯩ ꯑꯋꯥ ꯅꯨꯡꯁꯤꯅꯕꯒꯤ ꯃꯔꯤꯗꯣ ꯑꯃꯨꯛ ꯍꯤꯡꯍꯜꯍꯟꯁꯤ ꯍꯥꯏꯖꯕꯅꯤ꯫ ꯅꯍꯥꯛꯀꯤ ꯑꯄꯥꯝꯕꯗꯣ ꯃꯌꯦꯛ ꯁꯦꯡꯅ ꯍꯥꯏꯌꯨ, ꯌꯨꯝꯖꯥꯎ ꯇꯥꯕ꯫ ꯀꯇꯦ ꯅꯈꯣꯏꯒꯤ ꯊꯥꯡꯀꯣꯛ ꯊꯥꯡꯅꯝ ꯑꯣꯟꯅꯕꯗꯣ ꯑꯋꯥ ꯑꯩꯈꯣꯏꯅ ꯍꯩꯅꯗꯦ꯫ ꯅꯅꯥꯏ ꯑꯩꯕꯨꯁꯨ ꯃꯅꯤꯄꯨꯔꯒꯤ ꯅꯤꯡꯊꯧ ꯑꯣꯏꯍꯟꯕꯤꯌꯨ ꯍꯥꯏꯖꯕꯅꯤ꯫ ꯌꯨꯝꯖꯥꯎ ꯇꯥꯕ, ꯅꯈꯣꯏ ꯅꯤꯡꯊꯧ ꯃꯆꯥꯗꯤ ꯁꯅꯥ ꯍꯥꯏꯕꯗꯥꯏ? ꯑꯗꯨꯒ ꯀꯔꯤꯒꯤꯅꯣ ꯅꯤꯡꯊꯧ ꯑꯣꯏꯒꯦ ꯂꯥꯛꯂꯒ ꯅꯔꯨ ꯏꯀꯣꯛ ꯀꯣꯛ ꯆꯥꯛꯅꯤ ꯐꯤꯅꯤꯒꯨꯝ ꯂꯥꯛꯂꯤꯕ?